ꯅꯣꯏ ꯁꯥꯎꯗ꯭ꯔꯦꯀꯣ ꯅꯣꯏ ꯈꯨꯟꯗꯥꯗ ꯆꯠꯂꯒ ꯀꯝꯄ꯭ꯂꯦꯟ ꯇꯧꯔꯒ ꯑꯃꯨꯛ FIR ꯄꯥꯟꯕ ꯅꯠꯇ꯭ꯔꯒ ꯑꯦꯅꯤ ꯀꯝꯄ꯭ꯂꯦꯟ ꯇꯧꯕ ꯈꯣꯠꯄ ꯁꯥꯎꯕ ꯈꯣꯠꯄ ꯇꯧꯔꯔꯣꯏꯀꯣ ꯂꯩ ꯁꯥꯎꯗ꯭ꯔꯦꯀꯣ ꯁꯥꯎꯗꯦꯀꯣ God promise Jesus Christ promise ꯌꯥꯔꯦꯀꯣ Jesus Christꯅ promise 거 thank you so much 핸책 동이노. ꯃꯥꯏ ꯄꯥꯎꯀꯣ ꯅꯨꯡꯉꯥꯏꯅ ꯂꯩꯌꯨ ꯑꯉꯥꯡꯁꯤꯡꯒ ꯏꯆꯥꯁꯤꯡꯒ ꯅꯨꯡꯉꯥꯏꯅ ꯂꯩꯌꯨ ꯆꯥꯛ ꯆꯥꯔꯒ ꯂꯩꯌꯨ ꯃꯊꯪ ꯂꯥꯛꯄꯗ ꯀꯩ ꯆꯥꯁꯦ ꯍꯥꯏꯕꯗꯣ ꯍꯥꯏꯕꯤꯌꯨ ꯆꯥꯁꯤꯔꯥ ꯆꯥ ꯊꯛꯁꯤꯔꯥ ꯐꯝꯁꯤꯔꯥ ꯍꯥꯏꯕꯗꯣ ꯑꯗꯨꯝ ꯍꯥꯏꯕꯤꯌꯨ ꯋꯥꯈꯜ ꯑꯩꯈꯣꯏ ꯈꯟꯃꯤꯟꯅꯁꯦ ꯄ꯭ꯂꯥꯟ ꯇꯧꯁꯦ ꯀꯩ ꯑꯩꯈꯣꯏ ꯗꯤꯕꯂꯞꯃꯦꯟꯒꯤꯗꯃꯛꯇ ꯁꯤꯗꯤ ꯍꯣꯜ ꯃꯅꯤꯄꯨꯔꯒꯤꯗꯃꯛꯇꯀꯣ ꯑꯩꯈꯣꯏ ꯃꯁꯦꯟꯁꯦ ꯏꯆꯤꯟ ꯏꯅꯥꯎ ꯑꯃꯈꯛꯇꯅꯤ ꯑꯩꯈꯣꯏ ꯑꯃꯈꯛꯇꯅꯤ ꯃ꯭ꯌꯥꯟꯃꯥꯔꯗꯒꯤ ꯂꯥꯛꯑꯒ ꯃꯤꯅ ꯄꯉꯥꯡꯗ ꯊꯥꯖꯒꯅꯨꯀꯣ ꯃꯣꯏꯗꯤ ꯑꯩꯈꯣꯏꯒ ꯃꯥꯟꯅꯗꯦ ꯅꯣꯏꯗꯤ ꯃꯩꯇꯩꯂꯣꯟ ꯈꯪꯗꯕ ꯃꯤ ꯂꯩꯌꯦꯕ ꯑꯗꯣ ꯑꯩꯈꯣꯏ ꯁ꯭ꯋꯥꯏꯒꯤ ꯅꯠꯇꯦꯕ ꯑꯗꯨ ꯃꯣꯏꯗꯤ ꯊꯕꯛ ꯅꯣꯏ ꯑꯩꯈꯣꯏꯗꯤ ꯑꯁꯤꯒꯤ ꯑꯗꯨꯝ ꯂꯩꯔꯕꯅꯦꯕ ꯅꯪ ꯀꯗꯥꯏꯗꯁꯨ ꯆꯠꯂꯔꯣꯏꯕ ꯅꯪꯅ ꯁꯤꯒꯅꯤ ꯅꯪꯒꯤ ꯅꯆꯥꯗꯨꯁꯨ siganꯦꯕ ꯀꯣ ꯃꯥꯅ ꯗꯨꯕꯩ ꯆꯠꯂꯁꯨ UK ꯆꯠꯂꯁꯨ ꯀꯣ ꯂꯥꯁꯇ siga ꯂꯥꯛꯑꯒ ꯃꯥ siga ꯍꯣꯜ ꯇꯧꯔꯒ siganꯦꯕ ꯉꯁꯥꯏ ꯑꯩꯅ ꯍꯥꯏꯈ꯭ꯔꯕꯅꯦ ꯌꯥꯝꯕ ꯑꯗꯨꯗꯣ ꯈꯪꯉꯣꯕꯀꯣ ꯑꯗꯨꯅ siga ꯑꯗꯨꯝ ꯂꯩꯒꯗꯧꯅꯤ ꯃꯅꯤꯄꯨꯔꯗ ꯑꯣꯏꯔꯣ ꯅꯪ ꯀꯩꯃꯥꯏꯗ ꯑꯣꯏꯔꯣ ꯕꯔꯥꯛꯇ ꯑꯣꯏꯔꯣ ꯅꯨꯡꯕꯥꯗ ꯑꯣꯏꯔꯣ ꯏꯝꯐꯥꯜꯗ ꯑꯣꯏꯔꯣ ꯖꯤꯔꯤꯗ ꯑꯣꯏꯔꯣ ꯀꯩꯐꯨꯟꯗ ꯑꯣꯏꯔꯣ ꯇꯔꯕꯨꯡꯗ ꯑꯣꯏꯔꯣ ꯅꯪ ꯁꯣꯏꯗꯅ ꯃꯅꯤꯄꯨꯔꯗ ꯂꯩꯒꯅꯦꯕ siga ꯂꯣꯏ ꯂꯩꯗꯣꯏꯅꯤ ꯑꯗꯨꯅ ꯈꯟꯅꯕ ꯀꯥꯟꯅꯗꯦ ꯄꯤꯁꯇ ꯂꯩꯃꯤꯟꯅꯁꯤ ꯄ꯭ꯂꯤꯖ ꯀꯣ ꯌꯥꯏꯔꯦꯀꯣ